ꯒꯣꯋꯥꯗ ꯆꯠꯊꯔꯤꯕ 37ꯁꯨꯕ ꯅꯦꯁꯅꯦꯜ ꯒꯦꯝꯁꯇ KG 71ꯒꯤ ꯀꯦꯇꯦꯒꯣꯔꯤꯒꯤ ꯅꯨꯄꯤꯒꯤ ꯋꯦꯠ ꯂꯤꯐꯇꯤꯡꯗ ꯕ꯭ꯔꯣꯟꯖ ꯃꯦꯗꯜ ꯂꯧꯔꯛꯈ꯭ꯔꯕꯤ ꯕꯤꯁꯅꯨꯄꯨꯔ ꯗꯤꯁꯇ꯭ꯔꯤꯛꯀꯤ ꯐꯨꯕꯂꯥ ꯋꯥꯔꯗ ꯅꯝꯕꯔ 1ꯗ ꯂꯩꯕꯤ ꯄꯣꯠꯁꯪꯕꯝ ꯎꯃꯦꯁꯣꯔꯤꯕꯨ ꯃꯤꯌꯥꯝꯅ ꯍꯔꯥꯎ ꯇꯔꯥꯝꯅ ꯑꯣꯛꯄꯒꯤ ꯊꯧꯔꯝ ꯑꯃ ꯉꯁꯤ ꯐꯨꯕꯂꯥ ꯋꯥꯔꯗ ꯅꯝꯕꯔ 1ꯗ ꯄꯥꯡꯊꯣꯛꯈ꯭ꯔꯦ꯫ ꯊꯧꯔꯝ ꯑꯗꯨꯗ ꯐꯨꯕꯂꯥ ꯒ꯭ꯔꯥꯝ ꯄꯟꯆꯥꯌꯠꯀꯤ ꯎꯄ ꯄ꯭ꯔꯙꯥꯟ L ꯁꯨꯟꯗꯔꯤ, ꯋꯥꯔꯗ ꯑꯁꯤꯒꯤ ꯃꯦꯝꯕꯔ W Premchandra ꯑꯃꯗꯤ ꯃꯩꯔꯥ ꯄꯥꯏꯕꯤꯒꯤ ꯂꯨꯆꯤꯡꯕꯁꯤꯡꯅ ꯄ꯭ꯔꯦꯁꯤꯗꯤꯌꯝ ꯃꯦꯝꯕꯔꯁꯤꯡ ꯑꯣꯏꯅ ꯁꯔꯨꯛ ꯌꯥꯈꯤ꯫ ꯁꯥꯟꯅꯕꯒꯤ ꯃꯇꯥꯡꯗ ꯎꯃꯦꯁꯣꯔꯤꯅ ꯕ꯭ꯔꯣꯟꯖ ꯐꯪꯕꯁꯤꯗꯤ ꯍꯔꯥꯎꯏ, ꯑꯗꯨꯕꯨ ꯏꯔꯥꯡꯁꯤꯅ ꯀꯣꯆꯤꯡ ꯇꯧꯕꯒꯤ ꯃꯇꯝ ꯑꯁꯤ ꯅꯨꯃꯤꯠ 4ꯅꯤꯗꯒꯤ ꯍꯦꯟꯅ ꯐꯪꯈꯤꯗꯦ꯫ ꯑꯗꯨꯒ ꯏꯔꯥꯡ ꯑꯁꯤꯅ ꯃꯔꯝ ꯑꯣꯏꯔꯒ ꯔꯤꯂꯤꯐ ꯀꯦꯝꯞ ꯂꯩꯁꯤꯟꯈꯤꯕꯗꯒꯤ ꯁꯥꯟꯅꯕꯗ ꯌꯥꯝꯅ ꯅꯨꯡꯉꯥꯏꯈꯤꯗꯦ ꯑꯃꯗꯤ ꯅꯤꯡꯕ ꯊꯨꯡꯈꯤꯗꯦ ꯍꯥꯏꯅ ꯐꯣꯡꯗꯣꯛꯈꯤ꯫ ꯂꯥꯟ ꯂꯩꯕꯁꯤꯗ ꯑꯩꯈꯣꯏ ꯑꯣꯖꯥꯁꯨ ꯇ꯭ꯔꯥꯟꯁꯐꯥꯔ ꯆꯠꯊꯣꯛꯈꯤꯕ, ꯑꯗꯨꯒ ꯑꯩꯅ ꯁꯥꯟꯅꯖꯕꯁꯤꯗꯤ ꯁꯨꯞꯅꯒꯤ ꯅꯨꯃꯤꯠ 4 ꯈꯛꯇꯅꯦ ꯑꯩꯉꯣꯟꯗ ꯀꯣꯆ ꯐꯪꯉꯛꯄꯁꯦ꯫ ꯀꯣꯆ ꯐꯪꯉꯛꯇꯦ꯫ ꯍꯧꯖꯤꯛꯄꯨꯗꯤ ꯑꯩꯈꯣꯏꯒꯤ ꯏꯟꯆꯥꯔꯖꯅ ꯁꯤꯟꯕꯤꯗꯅ ꯀꯣꯆ ꯑꯃꯕꯨꯗꯤ ꯊꯥꯕꯤꯔꯛꯑꯦ, ꯑꯗꯨ ꯃꯊꯪꯗꯁꯨ ꯑꯃꯨꯛ ꯍꯦꯟꯅ ꯍꯣꯠꯅꯖꯒꯦ꯫ ꯑꯩꯈꯣꯏ ꯁꯥꯟꯅꯕꯁꯨ ꯐꯖꯅ ꯐꯪꯈꯤꯗꯔꯦ, ꯑꯗꯒꯤ ꯑꯩꯈꯣꯏꯅ ꯁꯥꯟꯅꯕ ꯆꯪꯒꯦ ꯍꯥꯏꯕꯁꯨ ꯔꯤꯂꯤꯐ ꯀꯦꯝꯞ ꯂꯩꯁꯟꯗꯅ, ꯍꯥꯏꯗꯤ ꯔꯤꯀ꯭ꯋꯦꯁ ꯇꯧꯖꯔꯛꯄꯁꯨ ꯌꯥꯁꯨ ꯌꯥꯕꯤꯔꯛꯈꯤꯗꯦ꯫ ꯑꯗꯨꯒ ꯑꯩꯈꯣꯏꯅ ꯍꯥꯏꯖꯕ ꯍꯦꯟꯃꯟꯕꯗꯒꯤ ꯊꯥ 2.5, 3 ꯐꯥꯎꯗꯤ ꯐꯥꯗꯦ ꯑꯩꯈꯣꯏꯅ ꯑꯦꯄ꯭ꯂꯤꯀꯦꯁꯟ ꯏꯖꯔꯀꯥꯟꯗ ꯑꯩꯈꯣꯏ ꯏꯟꯆꯥꯔꯖꯅ ꯁꯤꯟꯕꯤꯗꯅ ꯐꯖꯅ ꯑꯗꯨꯃꯥꯏꯅꯗꯤ ꯇꯧꯕꯤꯈꯤ꯫ ꯑꯩꯈꯣꯏꯅ ꯑꯃꯨꯛ ꯍꯦꯟꯅ ꯁꯥꯟꯅꯕꯁꯦ ꯐꯪꯕ ꯃꯇꯝ ꯐꯪꯉꯝꯃꯒꯗꯤ ꯑꯩꯈꯣꯏꯅ ꯒꯣꯜ ꯐꯪꯕ ꯌꯥꯕꯒꯤ ꯆꯥꯟꯁꯁꯨ ꯌꯥꯝꯅ ꯂꯩ꯫